ꯋꯥꯔꯤ ꯆꯐꯨꯒꯤ ꯃꯥꯏꯀꯩꯗꯒꯤ ꯑꯀꯣꯡꯆꯥꯟꯕ ꯊꯣꯛꯆꯣꯝꯅ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯑꯃꯨꯛ ꯂꯧꯕꯤꯔꯁꯤ ꯑꯏꯕꯤ ꯕꯁꯟꯇꯤ ꯀꯥꯡꯖꯝꯒꯤ ꯀꯥꯔꯨꯕꯤ ꯍꯥꯏꯔꯤꯕ ꯋꯥꯔꯤ ꯑꯁꯤꯒꯤ ꯁꯤꯖꯟ 2 ꯑꯍꯨꯝꯁꯨꯕ ꯇꯥꯡꯀꯛ꯫ ꯑꯁꯨꯝꯅ ꯁꯛꯍꯦꯟꯕꯤꯅ ꯇꯥꯠ ꯇꯧꯗꯨꯅ ꯀꯞꯁꯤꯟꯅꯕ ꯑꯗꯨ ꯂꯩꯔꯤꯕ ꯃꯤꯌꯥꯝ ꯑꯗꯨꯅ ꯑꯁꯦꯡꯕ ꯑꯣꯏꯔꯕꯣꯏ ꯈꯟꯈꯤꯗꯨꯅ ꯀꯥꯔꯨꯕꯤꯕꯨ ꯍꯦꯛ ꯊꯦꯡꯅꯕ ꯃꯐꯝꯗ ꯍꯥꯠꯄ ꯍꯥꯏꯅ ꯋꯥꯔꯦꯞꯅꯈꯤ꯫ ꯑꯗꯨꯒ ꯅꯥꯀꯜ ꯑꯃꯗꯅ ꯒꯣꯄꯥꯜ ꯌꯥꯝꯅ ꯂꯨꯕ ꯐꯤꯕꯝ ꯑꯃꯗ ꯂꯩꯔꯤ꯫ ꯑꯗꯨꯒ ꯇꯥꯅꯤꯌꯥꯁꯨ ꯐꯤꯕꯝ ꯂꯨꯔꯤ ꯍꯥꯏꯅ ꯃꯥꯕꯨ ꯌꯦꯡꯂꯤꯕ ꯗꯣꯛꯇꯔꯁꯤꯡ ꯑꯗꯨꯅ ꯐꯣꯡꯗꯣꯔꯛꯈꯤ꯫ ꯃꯗꯨꯒꯤ ꯃꯔꯛ ꯑꯗꯨꯗꯅ ꯀꯥꯔꯨꯕꯤ ꯎꯄꯥꯏꯗꯤ ꯂꯩꯖꯗ ꯃꯇꯣꯝꯇ ꯑꯁꯣꯛꯄ ꯃꯐꯝ ꯑꯗꯨꯗ ꯌꯦꯡꯂꯒ ꯀꯞꯇꯨꯅ ꯂꯩꯔꯤ꯫ ꯃꯥꯒꯤꯅꯤ ꯍꯥꯏꯅ ꯂꯦꯞꯄꯤꯅꯕ ꯀꯅꯥꯁꯨ ꯂꯩꯇ꯭ꯔꯦ꯫ ꯑꯗꯨꯒ ꯃꯥꯒꯤ ꯊꯃꯣꯏꯗꯨꯅ ꯑꯃꯨꯛꯁꯨ ꯍꯥꯏꯖꯩ, "ꯑꯩꯒꯤ ꯑꯆꯥꯟꯕ ꯃꯄꯨ, ꯅꯪꯕꯨ ꯑꯩꯒꯤ ꯏꯅꯥꯛꯇ ꯂꯩ ꯍꯥꯏꯕꯗꯥꯏꯅꯦ? ꯑꯩꯒꯤ ꯋꯥꯔꯕ ꯃꯤꯀꯨꯞ ꯑꯁꯤꯗ ꯅꯪꯗꯤ ꯎꯒꯦ ꯐꯪꯗ꯭ꯔꯦ꯫" ꯃꯇꯝ ꯑꯗꯨꯗ ꯑꯆꯥꯟꯕ ꯇꯥꯏꯕꯪ ꯃꯤꯑꯣꯏꯕꯒꯤ ꯁꯛꯇꯝꯗ ꯀꯥꯔꯨꯕꯤꯒꯤ ꯃꯃꯥꯡꯗ ꯂꯦꯞꯂꯔꯦ꯫ ꯃꯗꯨ ꯎꯕꯗ ꯀꯥꯔꯨꯕꯤ ꯆꯩꯅꯥ ꯄꯨꯝꯕ ꯀꯣꯛꯈꯤꯕꯒꯨꯝ ꯐꯨꯛ ꯍꯧꯒꯠꯇꯨꯅ ꯑꯆꯥꯟꯕꯒꯤ ꯃꯅꯥꯛꯇ ꯆꯦꯟꯁꯤꯜꯂꯛꯏ꯫ ꯑꯆꯥꯟꯕꯁꯨ ꯀꯥꯔꯨꯕꯤꯕꯨ ꯆꯦꯖꯦꯠ ꯀꯣꯟꯁꯤꯟꯗꯨꯅ ꯃꯤꯠꯂꯨꯒꯤ ꯄꯤꯔꯥꯡ ꯑꯗꯨ ꯇꯞ ꯇꯞ ꯇꯥꯔꯛꯂꯦ꯫ ꯑꯗꯨꯒ ꯇꯞꯅ, "ꯀꯥꯔꯨꯕꯤ, ꯅꯪꯒꯤꯗꯃꯛꯇ ꯑꯩ ꯂꯩꯔꯤꯌꯦ꯫ ꯂꯥꯛꯑꯣ, ꯆꯠꯁꯦ ꯇꯥꯅꯤꯌꯥꯒꯤ ꯃꯅꯥꯛꯇ꯫" ꯀꯥꯔꯨꯕꯤꯁꯨ ꯍꯣꯏ ꯍꯥꯏꯗꯨꯅ ꯃꯐꯝ ꯑꯗꯨꯗꯒꯤ ꯍꯧꯒꯠꯂꯛꯏ꯫ ꯑꯗꯨꯕꯨ ꯃꯍꯥꯛꯅ ꯍꯧꯒꯠꯂꯛꯄ ꯃꯇꯝꯗꯗꯤ ꯑꯆꯥꯟꯕ ꯂꯩꯔꯝꯗ꯭ꯔꯦ꯫ ꯃꯇꯝ ꯑꯗꯨꯗ ꯀꯥꯔꯨꯕꯤ ꯈꯣꯟꯖꯦꯜ ꯍꯧꯅ ꯍꯧꯅ ꯈꯣꯡꯂꯒ ꯑꯆꯥꯟꯕꯕꯨ ꯀꯧꯔꯤ꯫ ꯑꯁꯨꯝꯅ ꯅꯨꯃꯤꯠ ꯈꯔꯅꯤ ꯍꯧꯈ꯭ꯔꯕ ꯇꯨꯡꯗ ꯒꯣꯄꯥꯜ ꯑꯃꯗꯤ ꯇꯥꯅꯤꯌꯥ ꯀꯔꯤꯁꯨ ꯊꯣꯏꯗꯣꯛꯄ ꯇꯧꯗ꯭ꯔꯦ꯫ ꯑꯗꯨꯕꯨ ꯒꯣꯄꯥꯜꯅ ꯅꯨꯃꯤꯠ ꯑꯗꯨꯗ ꯁꯪꯒꯣꯝ ꯒ꯭ꯂꯥꯁ ꯑꯗꯨꯃ ꯂꯣꯏꯅ ꯊꯛꯍꯧꯗꯕꯒꯤꯁꯨ ꯐꯕꯅꯤ꯫ ꯃꯥꯒꯤ ꯆꯤꯟꯕꯥꯜꯗꯨꯅ ꯁꯪꯒꯣꯝ ꯑꯗꯨ ꯈꯔ ꯊꯛꯄ ꯍꯧꯔꯛꯄꯗ ꯁꯪꯒꯣꯝꯒꯤ ꯃꯍꯥꯎꯁꯤ ꯀꯩꯅꯣꯝꯃ ꯇꯧꯏ ꯍꯥꯏꯗꯨꯅ ꯈꯤꯇꯪ ꯊꯛꯂꯒ ꯇꯣꯛꯈꯤꯕꯒꯤ ꯃꯍꯥꯛ ꯍꯤꯡꯍꯧꯔꯦ꯫ ꯑꯗꯨꯒ ꯇꯥꯅꯤꯌꯥꯁꯨ ꯗꯣꯛꯇꯔꯁꯤꯡꯅ ꯆꯦꯛꯁꯤꯟꯅ ꯌꯦꯡꯕꯤꯗꯨꯅ ꯑꯁꯣꯏ ꯑꯉꯥꯝ ꯌꯥꯎꯗ꯭ꯔꯦ꯫ ꯑꯣꯏꯔꯛꯂꯤꯕ ꯐꯤꯕꯝ ꯑꯁꯤꯗ ꯁꯛꯍꯦꯟꯕꯤꯗꯤ ꯃꯤꯍꯨꯜ ꯁꯨꯗ꯭ꯔꯦ꯫ ꯑꯗꯨꯅ ꯇꯥꯅꯤꯌꯥꯕꯨ ꯂꯥꯌꯦꯡꯂꯤꯕ ꯗꯣꯛꯇꯔ ꯑꯗꯨꯒꯤ ꯃꯅꯥꯛꯇ ꯆꯠꯇꯨꯅ ꯇꯥꯅꯤꯌꯥꯕꯨ ꯍꯥꯠꯂꯨ, ꯗꯣꯛꯇꯔꯅ ꯄꯥꯝꯕ ꯁꯦꯟꯐꯝ ꯀꯌꯥꯅꯣ ꯄꯤꯔꯒꯦ ꯍꯥꯏꯔꯝꯃꯤ꯫ ꯃꯇꯝ ꯑꯗꯨꯗ ꯗꯣꯛꯇꯔ ꯑꯗꯨꯅ ꯁꯛꯍꯦꯟꯕꯤꯕꯨ ꯆꯥꯡ ꯌꯦꯡꯕ ꯑꯣꯏꯅ "ꯑꯅꯤꯃꯛ ꯍꯥꯠꯂꯁꯤ, ꯅꯪꯒꯤ ꯅꯨꯄꯥꯒ ꯂꯣꯏꯅ" ꯍꯥꯏꯔꯛꯈꯤ꯫ ꯃꯇꯝ ꯑꯗꯨꯗ ꯑꯄꯪꯕꯤ ꯁꯛꯍꯦꯟꯕꯤꯗꯤ ꯃꯤꯁꯤꯡꯁꯤ ꯃꯥꯗꯧꯅ ꯂꯣꯏꯅ ꯄꯪꯉꯤ ꯍꯥꯏꯅ ꯈꯟꯈꯤꯗꯨꯅ ꯗꯣꯛꯇꯔ ꯑꯗꯨꯅ ꯍꯥꯏꯔꯛꯂꯤꯕ ꯋꯥ ꯑꯗꯨ ꯊꯥꯖꯔꯝꯃꯤ꯫ ꯑꯗꯨꯅ ꯍꯣꯏ ꯍꯥꯏꯅ ꯌꯥꯊꯣꯛꯈ꯭ꯔꯦ꯫ ꯃꯗꯨꯗꯒꯤ ꯗꯣꯛꯇꯔ ꯑꯗꯨꯒꯤ ꯀꯥꯗ ꯂꯩꯔꯤꯕ ꯀꯦꯃꯦꯔꯥ ꯑꯗꯨꯗ ꯃꯈꯣꯏ ꯑꯅꯤꯅ ꯁꯥꯟꯅꯔꯤꯕ ꯋꯥꯔꯤ ꯑꯗꯨ ꯂꯣꯏꯅ ꯔꯦꯀꯣꯔꯗ ꯇꯧꯁꯤꯟꯈ꯭ꯔꯦ꯫ ꯑꯁꯨꯝꯅ ꯅꯨꯃꯤꯠ ꯑꯗꯨꯒꯤ ꯑꯣꯏꯅ ꯁꯛꯍꯦꯟꯕꯤ ꯋꯥꯈꯜ ꯌꯥꯝꯅ ꯅꯨꯡꯉꯥꯏꯅ ꯃꯌꯨꯝꯗ ꯍꯜꯂꯛꯈꯤ꯫ ꯑꯗꯨꯒ ꯁꯣꯝꯗꯅ ꯀꯥꯃꯤꯅꯤꯗꯨ ꯍꯥꯟꯅ ꯑꯁꯦꯡꯕ ꯈꯪꯂꯝꯗꯦ꯫ ꯋꯥꯡꯂꯦꯟꯁꯨ ꯃꯉꯥꯏꯔꯦ, ꯇꯥꯅꯤꯌꯥ ꯀꯃꯥꯏꯅ ꯀꯝꯗꯧꯅ ꯁꯣꯛꯈꯤꯕꯅꯣ, ꯁꯛꯍꯦꯟꯕꯤꯅ ꯍꯥꯏꯔꯤꯕꯁꯤꯅ ꯑꯆꯨꯝꯕ ꯑꯣꯏꯔꯤꯕ ꯖꯥꯠꯂꯥ ꯍꯥꯏꯅ ꯈꯟꯅꯔꯝꯃꯤ꯫ ꯑꯗꯨꯅ ꯍꯥꯟꯅꯗꯤ ꯃꯈꯣꯏ ꯋꯥ ꯉꯥꯡꯂꯝꯗꯦ꯫ ꯑꯗꯨꯕꯨ ꯅꯤꯡꯊꯧꯒꯤ ꯅꯥꯀꯣꯡ ꯐꯛꯂꯥꯡꯗ ꯊꯦꯠꯂꯤ ꯍꯥꯏꯕꯒꯤ ꯃꯇꯧꯒꯨꯝ ꯍꯧꯖꯤꯛꯇꯤ ꯁꯛꯍꯦꯟꯕꯤꯅ ꯗꯣꯛꯇꯔ ꯑꯗꯨꯒꯤ ꯃꯅꯥꯛꯇ ꯂꯥꯛꯇꯨꯅ ꯁꯥꯟꯅꯈꯤꯕ ꯋꯥꯔꯤ ꯑꯃꯗꯤ ꯃꯍꯥꯛꯅ ꯏꯪꯈꯣꯜ ꯄꯇꯥ ꯑꯣꯟꯊꯣꯛꯂꯒ ꯑꯇꯣꯞꯄ ꯃꯤꯗ ꯌꯣꯟꯗꯧꯒꯤ ꯇꯧꯔꯝꯕ ꯊꯧꯔꯥꯡ ꯀꯌꯥꯁꯤꯡ ꯑꯗꯨ ꯃꯊꯪ ꯃꯊꯪ ꯂꯣꯏꯅ ꯍꯥꯏꯗꯣꯛꯅꯔꯛꯂꯦ꯫ ꯑꯗꯨꯒ ꯁꯣꯝꯗꯁꯨ ꯇꯥꯅꯤꯌꯥꯅ ꯑꯆꯥꯟꯕ ꯂꯩꯈꯤꯗ꯭ꯔꯦ ꯍꯥꯏꯅ ꯁꯣꯁꯤꯌꯦꯜ ꯃꯦꯗꯤꯌꯥ ꯀꯌꯥꯗ ꯐꯣꯡꯗꯣꯔꯛꯂꯦ꯫ ꯑꯆꯥꯟꯕ ꯍꯥꯠꯂꯤꯕ ꯃꯤꯑꯣꯏ ꯑꯁꯤ ꯁꯛꯍꯦꯟꯕꯤꯅꯤ ꯍꯥꯏꯅ ꯇꯥꯛꯂꯗꯨꯅ ꯍꯧꯖꯤꯛꯇꯤ ꯁꯛꯍꯦꯟꯕꯤꯒꯤ ꯂꯝꯕꯤ ꯂꯩꯇ꯭ꯔꯦ꯫ ꯑꯗꯨꯅ ꯃꯍꯥꯛ ꯃꯌꯨꯝ ꯊꯥꯗꯣꯛꯇꯨꯅ ꯂꯣꯟꯅ ꯆꯦꯟꯈ꯭ꯔꯒꯦ ꯍꯥꯏꯅ ꯀꯅꯥꯗꯁꯨ ꯍꯥꯏꯔꯝꯗꯅ ꯇꯨꯃꯤꯟꯅ ꯅꯥꯔꯣꯟꯗ ꯆꯦꯟꯊꯣꯔꯛꯄꯅꯤ꯫ ꯑꯗꯨꯕꯨ ꯃꯍꯥꯛꯅ ꯈꯔ ꯂꯥꯛꯄ ꯍꯧꯔꯛꯂꯤꯕ ꯂꯝꯕꯤ ꯑꯗꯨꯒꯤ ꯍꯦꯛ ꯃꯃꯥꯡꯗ ꯀꯥꯔꯨꯕꯤꯗꯨ ꯅꯣꯡꯁꯥ ꯑꯃꯒꯤ ꯃꯇꯧꯒꯨꯝ ꯃꯁꯣꯡ ꯐꯟꯅ ꯂꯦꯞꯇꯨꯅ ꯂꯩꯔꯝꯃꯤ꯫ ꯃꯗꯨ ꯎꯕꯗ ꯁꯛꯍꯦꯟꯕꯤ ꯃꯁꯥꯗꯨ ꯀꯤꯕꯅ ꯂꯣꯏꯔꯦ꯫ ꯑꯗꯨꯒ ꯕꯣꯔꯗꯤꯡꯗ ꯂꯩꯈꯤꯕ ꯃꯆꯥꯅꯨꯄꯥ ꯅꯣꯡꯂꯦꯟꯁꯨ ꯄꯥꯎꯁꯤꯡꯁꯤ ꯇꯥꯔꯗꯨꯅ ꯃꯌꯨꯝꯗ ꯂꯥꯛꯂꯝꯃꯤ꯫ ꯑꯁꯨꯝꯅ ꯀꯩꯔꯣꯜ ꯂꯩꯀꯥꯏ ꯃꯌꯥꯝ ꯑꯗꯨꯅ ꯅꯣꯡꯂꯦꯟꯒꯤ ꯃꯐꯝꯗ ꯋꯥꯔꯤ ꯄꯨꯝꯕ ꯂꯤꯔꯝꯃꯤ꯫ ꯃꯗꯨꯗꯒꯤ ꯈꯪꯂꯦ, ꯅꯣꯡꯂꯦꯟꯅ ꯃꯥꯒꯤ ꯃꯃꯥ ꯁꯛꯍꯦꯟꯕꯤꯁꯤꯃꯨꯛ ꯐꯠꯇꯕ ꯃꯃꯥꯗꯤ ꯃꯥꯂꯦꯝ ꯄ꯭ꯔꯤꯊꯤꯕꯤ ꯑꯁꯤꯗ ꯂꯩꯔꯝꯂꯔꯣꯏ ꯍꯥꯏꯅ꯫ ꯑꯗꯨꯅ ꯃꯥꯁꯨ ꯃꯃꯥꯒꯤ ꯈꯣꯡꯒꯨꯜ ꯂꯤꯔꯛꯂꯝꯃꯤ꯫ ꯑꯗꯨꯒ ꯁꯣꯝꯗꯅ ꯀꯥꯔꯨꯕꯤꯅ ꯁꯛꯍꯦꯟꯕꯤꯕꯨ ꯆꯣꯡꯁꯤꯟꯗꯨꯅ ꯁꯔꯥꯛ ꯇꯝꯂꯒꯦ ꯍꯥꯏꯅ ꯍꯣꯠꯅꯔꯛꯂꯦ꯫ ꯃꯇꯝ ꯑꯗꯨꯗ ꯁꯛꯍꯦꯟꯕꯤ ꯀꯥꯔꯨꯕꯤꯗ ꯃꯈꯨꯠ ꯑꯅꯤ ꯂꯣꯟꯅꯔꯒ ꯃꯥꯕꯨ ꯉꯥꯛꯄꯤꯌꯨ ꯍꯥꯏꯅ ꯍꯥꯏꯖꯔꯛꯏ꯫ "ꯀꯥꯔꯨꯕꯤ, ꯑꯩ ꯌꯥꯝ ꯁꯣꯏꯈ꯭ꯔꯦ꯫ ꯅꯪ ꯑꯩꯕꯨ ꯑꯃꯨꯛꯇ ꯀꯟꯕꯤꯌꯨ꯫" ꯁꯛꯍꯦꯟꯕꯤꯅ ꯍꯥꯏꯔꯤꯕ ꯋꯥ ꯑꯗꯨ ꯀꯥꯔꯨꯕꯤ ꯇꯥꯗꯦ꯫ ꯑꯗꯨꯅ ꯁꯛꯍꯦꯟꯕꯤꯒꯤ ꯐꯤꯗꯨ ꯆꯤꯛꯂꯒ ꯁꯦꯒꯥꯏꯕ ꯍꯧꯔꯛꯂꯦ꯫ ꯁꯛꯍꯦꯟꯕꯤ ꯃꯃꯤꯠ ꯑꯅꯤꯗꯨꯗ ꯄꯤꯔꯥꯡꯅ ꯊꯟꯅ ꯌꯥꯎꯔꯒ ꯑꯁꯨꯝꯅ ꯑꯃꯨꯛ ꯍꯥꯏꯔꯛꯏ, "ꯀꯥꯔꯨꯕꯤ, ꯅꯪꯅ ꯑꯩꯕꯨ ꯅꯨꯡꯁꯤꯗ꯭ꯔꯕꯁꯨ ꯑꯩꯒꯤ ꯏꯆꯥꯅꯨꯄꯥꯕꯨꯗꯤ ꯅꯨꯡꯁꯤꯕꯤꯌꯨ꯫ ꯏꯆꯥꯗꯨꯒꯤꯗꯃꯛꯇ, ꯃꯥꯒꯤꯗꯃꯛ ꯈꯜꯂꯒ ꯑꯩꯕꯨ ꯊꯥꯗꯣꯛꯄꯤꯌꯨ ꯀꯥꯔꯨ, ꯅꯐꯝꯗ ꯑꯩꯅ ꯍꯥꯏꯖꯔꯤ꯫" ꯃꯇꯝ ꯑꯗꯨꯗ ꯀꯥꯔꯨꯕꯤ ꯍꯧꯈꯤꯕ ꯊꯧꯗꯣꯛ ꯀꯌꯥꯗꯨ ꯃꯊꯪ ꯃꯊꯪ ꯃꯥꯒꯤ ꯃꯤꯠꯃꯥꯡꯗ ꯂꯣꯏꯅ ꯎꯔꯛꯂꯦ꯫ ꯑꯉꯥꯡ ꯑꯣꯏꯔꯤꯉꯩꯗ ꯕꯣꯜ ꯁꯥꯟꯅꯕꯗ ꯊꯣꯡꯅꯥꯎꯗ ꯄꯥꯟꯈꯤꯗꯨꯅ ꯊꯣꯡꯅꯥꯎꯒꯤ ꯃꯤꯡꯁꯦꯜ ꯀꯥꯏꯈꯤꯕ ꯃꯇꯝꯗ ꯁꯛꯍꯦꯟꯕꯤꯅ ꯑꯆꯥꯟꯕꯗ ꯐꯨꯕꯤꯈꯤꯕ ꯈꯨꯐꯨ ꯑꯗꯨꯒ ꯃꯉꯣꯟꯗꯁꯨ ꯐꯨꯈꯤꯕꯒꯤ ꯆꯩꯅꯥ ꯑꯗꯨ ꯍꯧꯖꯤꯛꯁꯨ ꯀꯥꯎꯗ꯭ꯔꯤ꯫ ꯃꯇꯝ ꯑꯗꯨꯗ ꯑꯆꯥꯟꯕꯒꯤ ꯃꯥꯏꯊꯣꯡꯗ ꯄꯤꯔꯥꯡꯅ ꯆꯣꯠꯄ ꯃꯈꯩ ꯃꯍꯥꯛꯄꯨ ꯆꯦꯖꯦꯠ ꯀꯣꯟꯁꯤꯟꯗꯨꯅ ꯑꯆꯥꯟꯕꯅ ꯆꯩꯅꯥ ꯈꯥꯡꯈꯤꯕ꯫ ꯑꯗꯨꯗꯁꯨ ꯅꯠꯇꯦ, ꯁꯛꯍꯦꯟꯕꯤꯅ ꯑꯆꯥꯟꯕꯕꯨ ꯑꯗꯨꯛꯀꯤ ꯃꯇꯤꯛ ꯑꯣꯠꯄꯤꯈꯤ꯫ ꯃꯤꯉꯣꯟꯗ ꯋꯥ ꯑꯃꯠꯇ ꯍꯥꯏꯕ ꯉꯝꯖꯗꯕ ꯃꯥꯒꯤ ꯑꯆꯥꯟꯕ ꯃꯄꯨꯅ ꯇꯝꯊꯣꯛꯐꯝ ꯂꯩꯇ꯭ꯔꯕ ꯑꯣꯝꯆꯥꯛꯅꯔꯕ ꯊꯃꯣꯏꯒꯤ ꯃꯄꯥꯎ ꯑꯗꯨ ꯃꯈꯣꯜ ꯊꯣꯛꯇꯕ ꯀꯥꯔꯨꯕꯤꯗ ꯇꯝꯗꯨꯅ ꯄꯦꯟꯅ ꯄꯦꯟꯅꯁꯨ ꯀꯞꯆꯈꯤ꯫ ꯃꯇꯝ ꯑꯗꯨꯗ ꯀꯥꯔꯨꯕꯤꯅ ꯑꯆꯥꯟꯕꯒꯤ ꯃꯇꯧ ꯌꯦꯡꯕ ꯉꯝꯗ꯭ꯔꯗꯨꯅ, "ꯑꯩꯒꯤ ꯑꯆꯥꯟꯕ ꯃꯄꯨ, ꯅꯪ ꯀꯞꯀꯅꯨ ꯍꯥꯏꯕꯗꯤ ꯍꯩꯇ꯭ꯔꯕꯅꯤꯅ ꯃꯥꯒꯤ ꯃꯔꯩ ꯑꯗꯨ ꯁꯠ ꯁꯠ ꯇꯤꯡꯊꯣꯛꯂꯒ ꯑꯆꯥꯟꯕꯒꯤ ꯃꯤꯠꯂꯨꯗꯒꯤ ꯁꯤꯟꯊꯔꯛꯈꯤꯕ ꯄꯤꯔꯥꯡ ꯑꯗꯨ ꯁꯠ ꯁꯠ ꯂꯦꯛꯊꯣꯛꯄꯤꯔꯒ ꯀꯞꯄ ꯇꯣꯛꯂꯣ" ꯍꯥꯏꯅ ꯊꯦꯝꯕꯒꯨꯝ ꯕꯧ ꯕꯧ ꯈꯣꯡꯂꯝꯃꯤ꯫ ꯀꯥꯔꯨꯕꯤꯅ ꯑꯗꯨꯝꯅ ꯋꯥꯈꯜꯗꯨ ꯉꯥꯏꯍꯥꯛ ꯁꯪꯁꯥꯔ ꯑꯃꯗ ꯂꯩꯔꯤꯉꯩꯒꯤ ꯆꯩꯔꯛ ꯑꯗꯨꯗ ꯁꯛꯍꯦꯟꯕꯤ ꯃꯁꯥ ꯅꯥꯟꯊꯣꯛꯅꯅꯕ ꯎꯄꯥꯏ ꯌꯦꯡꯂꯛꯏ꯫ ꯃꯍꯥꯛꯅ ꯈꯜꯂꯤ ꯃꯗꯨꯗꯤ ꯃꯍꯥꯛ ꯍꯧꯖꯤꯛ ꯍꯥꯏꯔꯤꯕ ꯃꯤꯀꯨꯞ ꯑꯁꯤꯗꯒꯤ ꯅꯥꯟꯊꯣꯛꯄ ꯉꯝꯂꯕꯗꯤ ꯃꯍꯥꯛ ꯁꯣꯏꯗꯅ ꯍꯤꯡꯒꯅꯤ꯫ ꯑꯗꯨꯒ ꯀꯔꯤꯒꯨꯝꯕ ꯍꯧꯖꯤꯛ ꯍꯥꯏꯔꯤꯕ ꯃꯤꯀꯨꯞ ꯑꯁꯤꯗꯒꯤ ꯅꯥꯟꯊꯣꯛꯄ ꯉꯝꯍꯧꯗ꯭ꯔꯕꯗꯤ ꯃꯍꯥꯛ ꯍꯤꯡꯂꯔꯣꯏ꯫ ꯑꯗꯨꯅ ꯃꯍꯥꯛꯅ ꯈꯜꯂꯤꯕꯁꯤ ꯍꯧꯖꯤꯛ ꯍꯥꯏꯔꯤꯕ ꯄꯨꯡꯐꯝ ꯑꯁꯤ ꯀꯔꯝꯅ ꯅꯥꯟꯊꯣꯛꯁꯤꯒꯦ? ꯑꯗꯨꯒ ꯁꯛꯍꯦꯟꯕꯤ ꯀꯥꯔꯨꯕꯤꯒꯤ ꯃꯥꯏꯊꯣꯡꯗꯨ ꯎꯔꯒ ꯌꯥꯝꯅ ꯀꯤꯕꯁꯨ ꯐꯥꯎꯔꯤꯕꯅꯤ꯫ ꯑꯗꯨꯅ ꯃꯈꯣꯡꯗꯨ ꯂꯩꯃꯥꯏꯗ ꯁꯤꯠꯂ ꯁꯤꯠꯂꯒ ꯃꯇꯨꯡ ꯍꯟꯗꯨꯅ ꯇꯞꯅ ꯇꯞꯅ ꯆꯠꯊꯣꯛꯏ꯫ ꯑꯗꯨꯒ ꯀꯥꯔꯨꯕꯤꯁꯨ ꯃꯉꯛꯇꯨ ꯊꯥꯡꯒꯠꯂꯒ ꯑꯃꯨꯛꯇꯪ ꯈꯣꯟꯖꯦꯜ ꯍꯧꯅ ꯈꯣꯡꯂꯛꯂꯝꯃꯤ꯫ ꯃꯇꯝ ꯑꯗꯨꯗ ꯃꯐꯝ ꯑꯗꯨ ꯑꯀꯟꯕ ꯅꯣꯡ ꯄꯨꯕ ꯅꯨꯡꯁꯤꯠꯅ ꯃꯥꯏꯀꯩ ꯈꯪꯗ ꯁꯤꯠꯄ ꯍꯧꯔꯛꯂꯦ꯫ ꯑꯇꯤꯌꯥ ꯑꯗꯨꯁꯨ ꯄꯨꯡꯃꯝ ꯃꯝꯁꯤꯟꯈ꯭ꯔꯦ꯫ ꯀꯥꯔꯨꯕꯤ ꯃꯇꯧ ꯑꯗꯨ ꯎꯕꯗ ꯃꯥꯁꯨ ꯍꯥꯏꯅꯤꯡꯉꯥꯏ ꯂꯩꯇꯅ ꯉꯛꯄ ꯐꯥꯎꯔꯝꯃꯤ꯫ ꯑꯗꯨꯒꯤ ꯃꯤꯀꯨꯞ ꯑꯗꯨꯗ ꯀꯥꯔꯨꯕꯤꯗ ꯈꯣꯟꯖꯦꯜ ꯑꯃꯅ ꯍꯥꯏꯔꯛꯂꯝꯃꯤ, "ꯀꯥꯔꯨꯕꯤ, ꯃꯇꯝ ꯌꯧꯔꯛꯂꯦ, ꯅꯊꯧ ꯄꯥꯡꯊꯣꯛꯂꯣ꯫" ꯍꯥꯏꯔꯛꯂꯤꯕ ꯋꯥꯍꯩ ꯑꯗꯨ ꯍꯦꯛ ꯇꯥꯕ ꯂꯣꯏꯕꯒ ꯀꯥꯔꯨꯕꯤ ꯁꯛꯍꯦꯟꯕꯤꯗ ꯌꯦꯡꯂꯛꯏ꯫ ꯑꯗꯨꯕꯨ ꯁꯛꯍꯦꯟꯕꯤꯗꯤ ꯃꯐꯝ ꯑꯗꯨꯗ ꯂꯩꯔꯝꯗ꯭ꯔꯦ꯫ ꯀꯥꯔꯨꯕꯤꯁꯨ ꯁꯛꯍꯦꯟꯕꯤꯕꯨ ꯍꯥꯏꯐꯦꯠ ꯀꯣꯏꯌꯦꯡ ꯌꯦꯡꯂꯛꯏ, ꯑꯗꯨꯒ ꯃꯍꯥꯛꯅ ꯈꯜꯂꯤ, "ꯆꯦꯜꯂꯨ, ꯁꯛꯍꯦꯟꯕꯤ, ꯅꯪꯅ ꯆꯦꯟꯗꯨꯅ ꯀꯗꯥꯏ ꯇꯝꯅ ꯆꯦꯟꯒꯅꯤ? ꯅꯪꯕꯨ ꯃꯇꯝ ꯈꯔ ꯍꯤꯡꯖꯈꯤꯁꯅꯨ ꯍꯥꯏꯅ ꯑꯩꯅ ꯈꯜꯂꯨꯕꯅꯤ꯫ ꯑꯗꯨꯕꯨ ꯅꯪꯗꯤ ꯄ꯭ꯔꯤꯊꯤꯕꯤꯗ ꯂꯩꯔꯤꯕ ꯐꯠꯈꯤꯗ꯭ꯔꯕ ꯁꯥ ꯉꯥꯁꯤꯡꯒꯤ ꯃꯔꯛꯇꯒꯤ ꯅꯪꯗꯤ ꯈ꯭ꯋꯥꯏꯗꯒꯤ ꯐꯠꯇꯕ ꯃꯤꯑꯣꯏ ꯑꯃ ꯑꯣꯏꯔꯝꯂꯦ꯫" ꯑꯁꯨꯝꯅ ꯀꯥꯔꯨꯕꯤ ꯃꯈꯣꯡ ꯑꯗꯨ ꯇꯞꯅ ꯇꯞꯅ ꯊꯥꯡꯗꯨꯅ ꯁꯛꯍꯦꯟꯕꯤꯅ ꯂꯣꯠꯇꯨꯅ ꯂꯩꯔꯤꯕ ꯖꯒꯥ ꯑꯗꯨꯗ ꯂꯥꯛꯂꯝꯃꯤ꯫ ꯑꯗꯨꯒ ꯁꯛꯍꯦꯟꯕꯤꯁꯨ ꯅꯨꯡꯁꯤꯠꯇꯨꯅꯒ ꯁꯤꯠꯄꯅꯦ, ꯅꯣꯡꯅꯒ ꯈꯥꯛꯄꯅꯦ, ꯃꯐꯝ ꯑꯗꯨꯗ ꯀꯅꯥꯁꯨ ꯂꯩꯕ ꯎꯗꯕꯅꯦ꯫ ꯑꯗꯨꯅ ꯋꯥꯈꯜꯗꯨ ꯄꯤꯁꯛ ꯄꯤꯛꯁꯤꯟꯈꯤꯗꯨꯅ ꯀꯞꯄꯁꯨ ꯌꯥꯝꯅ ꯀꯞꯂꯛꯂꯝꯃꯤ꯫ ꯑꯁꯨꯝꯅ ꯃꯥꯁꯨ ꯎ ꯑꯃꯒꯤ ꯃꯔꯨꯝꯗꯒꯤ ꯎ ꯑꯃꯗ ꯂꯣꯠꯇꯨꯅ ꯌꯥꯝꯅ ꯀꯤꯅ ꯁꯨꯝ ꯁꯨꯝ ꯃꯐꯝ ꯑꯗꯨꯗꯒꯤ ꯅꯥꯟꯊꯣꯛꯈꯤꯅꯕ ꯍꯣꯠꯅꯖꯕꯅꯤ꯫ ꯑꯗꯨꯕꯨ ꯏꯈꯪ ꯈꯪꯍꯧꯗꯅ ꯃꯥꯅ ꯂꯦꯞꯂꯤꯕ ꯎ ꯄꯥꯝꯕꯤ ꯑꯗꯨꯒꯤ ꯃꯈꯣꯡꯗ ꯂꯩꯌꯥꯝ ꯈꯨꯟꯗꯤꯟꯅꯕꯒꯤ ꯃꯑꯣꯡꯗ, ꯖꯨꯖꯥ ꯇꯧꯕꯒꯤ ꯃꯑꯣꯡꯗ ꯌꯥꯝꯅ ꯂꯥꯡꯕꯒꯤ ꯃꯈꯣꯜ ꯇꯥꯔꯛꯏ꯫ ꯁꯛꯍꯦꯟꯕꯤꯁꯨ ꯍꯧꯖꯤꯛꯄꯨ ꯀꯗꯥꯏꯗꯒꯤ ꯃꯤꯅꯣ ꯈꯟꯗꯨꯅ ꯌꯦꯡꯂꯝꯃꯤ꯫ ꯑꯗꯨꯕꯨ ꯃꯍꯥꯛꯅ ꯌꯦꯡꯂꯛꯄ ꯃꯇꯝꯗ ꯈꯥꯕꯗꯨ ꯃꯃꯤ ꯁꯥꯃꯤ ꯑꯣꯏꯅ ꯁꯛꯍꯦꯟꯕꯤꯒꯤ ꯃꯃꯤꯠꯇ ꯎꯔꯛꯄꯒꯨꯝ ꯇꯧꯔꯛꯏ꯫ ꯃꯗꯨ ꯎꯕꯗ ꯁꯛꯍꯦꯟꯕꯤ ꯇꯞꯅ, "ꯈꯥꯕ꯫" ꯑꯗꯨꯝꯅ ꯁꯛꯍꯦꯟꯕꯤ ꯃꯥꯏꯀꯩ ꯑꯃꯗ ꯑꯃꯨꯛ ꯍꯣꯡꯗꯨꯅ ꯆꯠꯀꯦ ꯍꯥꯏꯅ ꯇꯧꯔꯛꯏ꯫ ꯃꯇꯝ ꯑꯗꯨꯗ ꯑꯃꯨꯛꯁꯨ ꯎꯔꯛꯏ ꯃꯤꯠꯂꯥꯎꯕꯨ꯫ ꯑꯁꯨꯝꯅ ꯃꯍꯥꯛꯅ ꯌꯦꯡꯈꯤ ꯌꯦꯡꯈꯤꯕ ꯃꯥꯏꯀꯩ ꯈꯨꯗꯤꯡꯗ ꯃꯈꯣꯏ ꯃꯔꯤꯅ ꯀꯣꯏꯁꯤꯟꯗꯨꯅ ꯂꯩꯔꯝꯃꯤ꯫ ꯃꯗꯨꯗꯒꯤ ꯁꯛꯍꯦꯟꯕꯤ ꯀꯣꯏꯂꯥꯎ ꯂꯥꯎꯗꯨꯅ ꯃꯐꯝ ꯑꯗꯨꯗꯒꯤ ꯆꯦꯟꯊꯣꯔꯛꯄꯅꯤ꯫ ꯑꯗꯨꯕꯨ ꯃꯇꯝ ꯑꯗꯨꯗ ꯀꯥꯔꯨꯕꯤ ꯅꯤꯡꯉꯝꯗꯕ ꯃꯌꯥꯝ ꯑꯗꯨꯅ ꯄꯨꯟꯁꯤꯟꯈꯤꯗꯨꯅ ꯁꯛꯍꯦꯟꯕꯤꯗ ꯆꯣꯡꯁꯤꯟꯗꯨꯅ ꯇꯥꯞ ꯂꯥꯛꯇꯨꯅ ꯆꯤꯛꯈ꯭ꯔꯦ꯫ ꯃꯇꯝꯗꯨꯗ ꯁꯛꯍꯦꯟꯕꯤ ꯂꯩꯃꯥꯏꯗ ꯇꯥꯗꯨꯅ, "ꯀꯥꯔꯨꯕꯤ, ꯑꯩꯕꯨ ꯀꯟꯕꯤꯌꯨ, ꯑꯩꯕꯨ ꯀꯟꯕꯤꯌꯨ" ꯍꯥꯏꯗꯨꯅ ꯍꯧꯖꯤꯛ ꯀꯥꯔꯨꯕꯤꯅ ꯆꯤꯛꯈꯤꯕ ꯃꯐꯝ ꯑꯗꯨꯗ ꯃꯈꯨꯠꯇꯨꯅ ꯅꯥꯟꯗꯨꯅ ꯂꯩꯔꯤ꯫ ꯃꯗꯨꯒꯤ ꯇꯥꯟꯖꯥ ꯑꯗꯨꯗ ꯅꯣꯡꯂꯦꯟꯅ ꯃꯃꯥꯕꯨ ꯀꯧꯔꯛꯄꯒꯤ ꯈꯣꯟꯖꯦꯜ ꯑꯃ ꯇꯥꯔꯛꯏ꯫ ꯁꯛꯍꯦꯟꯕꯤ ꯃꯆꯥꯅꯨꯄꯥꯒꯤ ꯈꯣꯟꯖꯦꯜ ꯇꯥꯔꯛꯄ ꯑꯗꯨꯗ ꯍꯤꯛ ꯍꯤꯛ ꯀꯞꯂꯒ, "ꯀꯥꯔꯨꯕꯤ, ꯑꯩꯕꯨ ꯑꯃꯨꯛꯇ ꯊꯥꯗꯣꯛꯄꯤꯌꯨ꯫ ꯑꯩꯒꯤ ꯏꯆꯥꯅꯨꯄꯥꯁꯦ ꯑꯃꯨꯛꯇ ꯎꯅꯖꯒꯦ꯫" ꯀꯥꯔꯨꯕꯤꯁꯨ ꯅꯣꯡꯂꯦꯟꯒꯤ ꯈꯜꯂꯒ ꯁꯛꯍꯦꯟꯕꯤꯕꯨ ꯍꯥꯠꯅꯤꯡꯗꯦ꯫ ꯑꯗꯨꯕꯨ ꯃꯍꯥꯛꯀꯤ ꯃꯔꯥꯜ ꯌꯥꯝꯅ ꯆꯥꯎꯅ ꯂꯩꯕꯅ ꯃꯍꯥꯛ ꯍꯤꯡꯍꯟꯕ ꯌꯥꯗꯦ ꯈꯟꯗꯨꯅ ꯑꯃꯨꯛꯀꯁꯨ ꯁꯛꯍꯦꯟꯕꯤꯒꯤ ꯂꯦꯡꯖꯨꯝ ꯑꯗꯨꯗ ꯇꯥꯞ ꯂꯥꯛꯇꯨꯅ ꯆꯤꯛꯈ꯭ꯔꯦ꯫ ꯑꯁꯣꯝꯗꯁꯨ ꯅꯣꯡꯂꯦꯟ ꯃꯃꯥꯕꯨ ꯇꯣꯏꯅ ꯀꯧꯔꯤ꯫ ꯑꯗꯨꯒ ꯁꯣꯝꯗꯅ ꯀꯥꯔꯨꯕꯤꯅ ꯁꯛꯍꯦꯟꯕꯤꯕꯨ ꯇꯥꯞ ꯇꯥꯞ ꯂꯥꯛꯇꯨꯅ ꯆꯤꯛꯈꯥꯏꯕ ꯍꯧꯔꯛꯂꯦ꯫ ꯍꯧꯈꯤꯕ ꯊꯧꯗꯣꯛ ꯀꯌꯥꯅ ꯀꯥꯔꯨꯕꯤꯒꯤ ꯊꯃꯣꯏꯗ ꯑꯣꯝꯗꯨꯅ ꯂꯩꯔꯤꯕ ꯋꯥꯃꯩ ꯑꯗꯨ ꯃꯩꯒꯤ ꯆꯤꯡꯒꯨꯝ ꯄꯣꯛꯈꯥꯏꯔꯛꯇꯨꯅ ꯉꯥꯏꯍꯥꯛꯇꯪꯗꯨꯗ ꯃꯍꯥꯛ ꯀꯅꯥꯕꯨꯁꯨ ꯅꯨꯡꯁꯤꯕ ꯐꯥꯎꯈꯤꯗ꯭ꯔꯦ꯫ ꯑꯗꯨꯒ ꯁꯛꯍꯦꯟꯕꯤꯁꯨ ꯀꯣꯏꯂꯥꯎ ꯂꯥꯎꯗꯨꯅ ꯆꯩꯅꯥ ꯑꯗꯨ ꯈꯥꯡꯂꯦ꯫ ꯁꯛꯍꯦꯟꯕꯤꯅ ꯑꯗꯨꯝꯅ ꯂꯩꯃꯥꯏꯗ ꯊꯔꯣ ꯊꯔꯣ ꯑꯣꯟꯗꯨꯅ ꯆꯩꯅꯥ ꯈꯥꯡꯂꯤꯕꯗꯨ ꯎꯔꯒ ꯈꯥꯕ, ꯀꯦꯡꯕ, ꯀꯨꯃꯥꯔ ꯑꯃꯗꯤ ꯃꯤꯠꯂꯥꯎ ꯃꯈꯣꯏ ꯃꯔꯤꯗꯨ ꯁꯥꯎꯅ ꯍꯥꯏꯔꯛꯂꯝꯃꯤ, "ꯈꯥꯡꯉꯣ, ꯅꯪꯗꯤ ꯆꯩꯅꯥꯗꯨ ꯈꯥꯡꯉꯣ꯫ ꯅꯪꯒꯤ ꯁꯔꯨ ꯂꯥꯡꯗ ꯊꯨꯗꯨꯅ ꯉꯁꯤꯗꯤ ꯑꯩꯈꯣꯏꯁꯨ ꯏꯆꯥ ꯏꯁꯨ, ꯏꯃꯥ ꯏꯄꯥ, ꯁꯥꯒꯩ ꯅꯥꯇꯩ ꯄꯨꯝꯅꯃꯛ ꯀꯥꯏꯅꯔꯦ꯫ ꯑꯃꯨꯛ ꯎꯅꯕ ꯌꯥꯗ꯭ꯔꯕ ꯂꯝꯕꯤ ꯑꯃꯗ ꯑꯩꯈꯣꯏ ꯆꯠꯂꯦ꯫ ꯅꯪꯅ ꯃꯔꯝ ꯑꯣꯏꯔꯒ ꯃꯔꯥꯜ ꯂꯩꯇ꯭ꯔꯕ ꯃꯤꯑꯣꯏ ꯀꯌꯥꯒꯤ ꯄꯨꯟꯁꯤꯅ ꯃꯥꯡꯗ꯭ꯔꯤꯉꯩ ꯅꯪ ꯁꯤꯈ꯭ꯔꯣ꯫" ꯃꯁꯤ ꯍꯥꯏꯔꯒ ꯃꯈꯣꯏ ꯃꯔꯤ ꯆꯪꯗꯨꯅ ꯑꯁꯨꯝꯅ ꯑꯃꯨꯛ ꯍꯥꯏꯔꯛꯏ, "ꯀꯥꯔꯨ, ꯁꯛꯍꯦꯟꯕꯤꯕꯨ ꯃꯇꯠ ꯃꯇꯠ ꯀꯌꯥ ꯊꯣꯛꯅ ꯆꯤꯛꯈꯥꯏꯗꯨꯅ ꯍꯥꯠꯂꯣ꯫ ꯅꯪꯅ ꯑꯗꯨꯝꯅ ꯃꯥꯕꯨ ꯍꯥꯠꯄꯗꯨ ꯑꯩꯈꯣꯏ ꯃꯔꯤꯅ ꯏꯃꯤꯠꯁꯦ ꯄꯦꯟꯅ ꯌꯦꯡꯖꯒꯦ꯫" ꯑꯁꯨꯝꯅ ꯀꯥꯔꯨꯕꯤꯅꯁꯨ ꯁꯛꯍꯦꯟꯕꯤꯕꯨ ꯑꯣꯟꯊꯣꯛꯅ ꯊꯤꯅ ꯆꯤꯛꯊꯠꯂꯕꯅꯤ꯫ ꯑꯗꯨꯅ ꯃꯐꯝ ꯑꯗꯨ ꯏꯍꯤꯡ ꯅꯥꯍꯤꯡ ꯁꯥꯔꯦ꯫ ꯃꯗꯨꯒꯤ ꯆꯩꯔꯛ ꯑꯗꯨꯗ ꯅꯣꯡꯂꯦꯟꯁꯨ ꯃꯃꯥꯕꯨ ꯀꯧꯔ ꯀꯧꯔꯗꯨꯅ ꯃꯐꯝ ꯑꯗꯨ ꯌꯧꯔꯛꯂꯦ꯫ ꯃꯇꯝ ꯑꯗꯨꯗ ꯀꯥꯔꯨꯕꯤ ꯃꯆꯤ ꯑꯃꯗ ꯂꯩꯁꯤꯟꯗꯨꯅ ꯂꯩꯔꯤ꯫ ꯑꯗꯨꯒ ꯁꯤꯠꯂꯝꯕ ꯅꯣꯡ ꯄꯨꯕ ꯅꯨꯡꯁꯤꯠ ꯑꯗꯨꯁꯨ ꯂꯦꯞꯈ꯭ꯔꯦ꯫ ꯑꯁꯨꯝꯅ ꯏꯆꯤꯛ ꯆꯤꯛꯏ ꯃꯐꯝ ꯑꯗꯨ꯫ ꯑꯗꯨꯒꯤ ꯇꯥꯟꯖꯥ ꯑꯗꯨꯗ ꯅꯣꯡꯂꯦꯟꯒꯤ ꯅꯥꯀꯣꯡ ꯑꯗꯨꯗ ꯑꯆꯤꯛꯄ ꯑꯗꯨ ꯊꯨꯒꯥꯏꯗꯨꯅ ꯌꯥꯝꯅ ꯋꯥꯕ ꯈꯣꯟꯖꯦꯜ ꯑꯃꯗ ꯀꯧꯔꯛꯏ, "ꯏꯃꯥꯒꯤ, ꯏꯃꯥꯒꯤ ꯏꯕꯨꯡꯉꯣ!" ꯈꯣꯟꯖꯦꯜ ꯑꯗꯨ ꯇꯥꯕꯗ ꯅꯣꯡꯂꯦꯟ ꯑꯀꯣꯏꯕ ꯑꯗꯨ ꯀꯣꯏꯌꯦꯡ ꯌꯦꯡꯂꯛꯏ꯫ ꯑꯁꯨꯝꯅ ꯃꯈꯣꯡꯗꯨ ꯇꯞꯅ ꯇꯞꯅ ꯊꯥꯡꯂꯒ ꯁꯨꯝ ꯆꯪꯁꯤꯜꯂꯛꯄꯗ ꯈꯥꯎ ꯃꯆꯥ ꯑꯃꯁꯨ ꯇꯥꯗꯨꯅ ꯂꯩꯔꯤ꯫ ꯃꯗꯨ ꯎꯕꯗ ꯅꯣꯡꯂꯦꯟ ꯇꯞꯅ, "ꯏꯃꯥ!" ꯃꯍꯥꯛꯁꯨ ꯈꯪꯂꯦ, ꯁꯛꯍꯦꯟꯕꯤ ꯀꯔꯤꯒꯨꯝꯕ ꯑꯃꯗꯤ ꯊꯣꯛꯈ꯭ꯔꯦ ꯍꯥꯏꯕ꯫ ꯑꯗꯨꯅ ꯇꯍꯥ ꯇꯍꯥ ꯆꯦꯟꯁꯤꯜꯂꯛꯇꯨꯅ "ꯏꯃꯥ, ꯏꯃꯥ" ꯍꯥꯏꯅ ꯀꯣꯏꯀꯧ ꯀꯧꯔꯤ꯫ ꯃꯇꯝ ꯑꯗꯨꯗ ꯁꯛꯍꯦꯟꯕꯤꯅ, "ꯏꯃꯥꯒꯤ ꯅꯣꯡꯂꯦꯟ!" ꯅꯣꯡꯂꯦꯟꯁꯨ ꯆꯦꯞꯂꯩꯅꯅ ꯁꯠ ꯑꯣꯟꯊꯣꯛꯇꯨꯅ ꯌꯦꯡꯂꯛꯏ꯫ ꯑꯗꯨꯕꯨ ꯃꯃꯥ ꯁꯛꯍꯦꯟꯕꯤꯅ ꯏꯍꯤꯡ ꯅꯥꯍꯤꯡ ꯃꯔꯛꯇ ꯇꯥꯗꯨꯅ ꯌꯥꯝꯅ ꯋꯥꯅ ꯂꯩꯕꯗꯨ ꯎꯔꯒ ꯁꯠ ꯆꯦꯟꯁꯤꯟꯗꯨꯅ ꯃꯃꯥꯕꯨ ꯀꯣꯟꯈꯠꯂꯝꯃꯤ꯫ ꯑꯗꯨꯒ ꯅꯣꯡꯂꯦꯟ ꯀꯞꯅ ꯀꯞꯅ, "ꯏꯃꯥ, ꯀꯔꯤꯅꯣ ꯇꯧꯔꯤꯕꯁꯤꯕꯨ ꯏꯃꯥꯅ?" ꯁꯛꯍꯦꯟꯕꯤꯁꯨ ꯃꯈꯨꯠꯇꯨ ꯇꯞꯅ ꯊꯥꯡꯒꯠꯂꯒ ꯃꯆꯥꯕꯨ ꯅꯨꯡꯁꯤꯅ ꯅꯥꯟꯊꯔꯒ, "ꯏꯃꯥꯒꯤ ꯏꯕꯨꯡꯉꯣ, ꯅꯪ ꯏꯃꯥ ꯂꯩꯇꯦ ꯍꯥꯏꯅ ꯀꯔꯤꯁꯨ ꯋꯥꯒꯅꯨꯀꯣ꯫ ꯅꯃꯥ ꯑꯩꯁꯦ ꯉꯁꯤꯗꯤ ꯃꯤꯀꯞ ꯊꯣꯛꯂꯦ꯫ ꯑꯩꯅ ꯇꯧꯔꯨꯔꯤꯕ ꯄꯥꯞꯀꯤ ꯃꯍꯩꯅ ꯉꯁꯤꯗꯤ ꯑꯩ ꯅꯨꯡꯁꯤꯔꯕ ꯅꯪꯕꯨ ꯊꯥꯗꯣꯛꯇꯨꯅ ꯆꯠꯄ ꯇꯥꯔꯦ꯫ ꯅꯪꯅ ꯃꯇꯝ ꯄꯨꯝꯅꯃꯛꯇ ꯍꯪꯈꯤꯕ ꯅꯪꯒꯤꯗ ꯑꯆꯥꯟꯕꯗꯣ ꯅꯃꯥ ꯑꯩꯅ ꯍꯥꯠꯇꯣꯛꯈ꯭ꯔꯦ꯫ ꯑꯗꯨꯅ ꯅꯪ ꯃꯄꯨ ꯅꯤꯡꯂꯕ ꯀꯥꯔꯨꯕꯤꯅ ꯉꯁꯤꯗꯤ ꯂꯃꯟ ꯈꯨꯝꯕ ꯑꯣꯏꯅ ꯅꯃꯥ ꯑꯩꯕꯨ ꯑꯃꯨꯛ ꯍꯥꯠꯅꯕ ꯍꯣꯠꯅꯔꯛꯂꯦ꯫ ꯑꯗꯨꯗꯁꯨ ꯅꯠꯇꯦ, ꯑꯩꯅ ꯇꯧꯈꯤꯕ ꯄꯥꯞ ꯑꯗꯨꯗꯤ?" ꯅꯣꯡꯂꯦꯟ ꯃꯃꯥꯒꯤ ꯋꯥꯍꯩꯁꯤꯡ ꯑꯗꯨ ꯇꯥꯔꯒ ꯃꯤꯠꯂꯨꯗꯒꯤ ꯄꯤꯔꯥꯡ ꯏꯍꯧꯅ, "ꯏꯃꯥ, ꯅꯪꯁꯦ ꯑꯩꯕꯨ ꯄꯣꯛꯄ ꯏꯃꯥꯅꯤꯀꯣ꯫ ꯀꯔꯤꯒꯤꯅꯣ ꯅꯪꯅ ꯅꯣꯡꯃꯇ ꯑꯩꯉꯣꯟꯗ ꯏꯅꯥꯎ ꯍꯥꯏꯕꯗꯒꯤ ꯍꯦꯟꯖꯗꯕ, ꯏꯪ ꯇꯞꯄꯅ ꯃꯁꯔꯨꯛ ꯑꯣꯏꯖꯕ ꯑꯩꯒꯤ ꯏꯌꯥꯝꯕ ꯑꯆꯥꯟꯕꯕꯨ ꯍꯥꯠꯂꯤꯕ, ꯏꯃꯥ? ꯏꯃꯥ, ꯅꯪꯁꯦ ꯑꯣꯟꯊꯣꯛꯅꯁꯨ ꯊꯃꯣꯏ ꯀꯜꯂꯤꯗꯀꯣ꯫" ꯅꯣꯡꯂꯦꯟꯒꯤ ꯋꯥꯍꯩꯁꯤꯡꯗꯨ ꯇꯥꯔꯒ ꯁꯒꯦꯟꯕꯤꯁꯨ ꯊꯃꯣꯏ ꯄꯨꯕ ꯌꯥꯗ꯭ꯔꯦ꯫ ꯅꯣꯡꯂꯦꯟ ꯃꯃꯥꯅ ꯐꯅ ꯃꯔꯥꯜ ꯂꯩꯔꯕꯁꯨ ꯇꯧꯔꯤꯕ ꯐꯤꯕꯝ ꯑꯗꯨꯗꯤ ꯌꯦꯡꯕ ꯉꯝꯖꯗ꯭ꯔꯦ꯫ ꯑꯗꯨꯅ ꯃꯃꯤꯠ ꯑꯗꯨ ꯎꯏꯁꯤꯟꯗꯨꯅ ꯂꯩꯈ꯭ꯔꯦ꯫ ꯑꯁꯨꯝꯅ ꯃꯤꯀꯨꯞ ꯈꯔ ꯍꯧꯈ꯭ꯔꯕ ꯇꯨꯡꯗ ꯁꯒꯦꯟꯕꯤꯒꯤ ꯑꯔꯣꯏꯕ ꯃꯤꯀꯨꯞ ꯑꯣꯏꯈ꯭ꯔꯦ꯫ ꯃꯇꯝ ꯑꯗꯨꯗ ꯅꯣꯡꯂꯦꯟ ꯃꯃꯥꯕꯨ ꯆꯦꯖꯦꯠ ꯀꯣꯟꯁꯤꯟꯗꯨꯅ ꯀꯞꯂꯤ꯫ ꯑꯁꯨꯝꯅ ꯉꯥꯏꯍꯥꯛꯀꯤ ꯃꯇꯨꯡ ꯃꯐꯝ ꯑꯗꯨꯗ ꯃꯤꯌꯥꯝ ꯑꯃꯁꯨ ꯇꯤꯜꯂꯔꯦ꯫ ꯑꯗꯨꯒ ꯀꯥꯔꯨꯕꯤꯁꯨ ꯅꯥꯀꯜ ꯑꯃꯗ ꯂꯩꯊꯣꯛꯇꯨꯅ ꯑꯆꯥꯟꯕꯕꯨ ꯀꯧꯔꯒ ꯀꯞꯂꯤ꯫ ꯃꯤꯀꯨꯞ ꯑꯗꯨꯗ ꯑꯆꯥꯟꯕꯁꯨ ꯊꯣꯛꯂꯛꯇꯨꯅ ꯀꯥꯔꯨꯕꯤꯕꯨ ꯀꯣꯟꯁꯤꯟꯗꯨꯅ, "ꯀꯥꯔꯨꯕꯤ!" ꯑꯁꯨꯝꯅ ꯁꯒꯦꯟꯕꯤ ꯀꯥꯔꯨꯕꯤꯅ ꯆꯤꯛꯇꯨꯅ ꯍꯥꯠꯈ꯭ꯔꯦ ꯍꯥꯏꯕ ꯈꯪꯂꯕꯁꯨ ꯀꯥꯔꯨꯕꯤꯕꯨ ꯀꯅꯥꯅꯁꯨ ꯐꯨꯕ ꯆꯩꯕ ꯇꯧꯔꯨꯗ꯭ꯔꯦ꯫ ꯃꯔꯝꯗꯤ ꯋꯥꯔꯤ ꯑꯃꯗꯒꯤ ꯑꯃꯗ ꯃꯊꯪ ꯃꯊꯪ ꯂꯤꯊꯣꯛꯅꯔꯛꯇꯨꯅ ꯁꯒꯦꯟꯕꯤ ꯃꯔꯥꯜ ꯆꯥꯎꯅ ꯂꯩꯕ ꯃꯔꯝꯅ ꯀꯥꯔꯨꯕꯤꯕꯨ ꯍꯥꯠꯄꯒꯤ ꯃꯍꯨꯠꯇ ꯀꯥꯔꯨꯕꯤꯒꯤ ꯋꯥꯔꯤꯅ ꯃꯐꯝ ꯈꯨꯗꯤꯡ ꯁꯤꯟꯕ ꯊꯨꯡꯈꯤꯔꯝꯃꯤ꯫ ꯑꯗꯨꯒ ꯉꯁꯤꯗꯤ ꯅꯣꯡꯂꯦꯟ ꯃꯃꯥ ꯂꯩꯈꯤꯗ꯭ꯔꯦ ꯍꯥꯏꯕ ꯀꯥꯎꯊꯣꯛꯈ꯭ꯔꯦ꯫ ꯀꯥꯔꯨꯕꯤ, ꯀꯥꯔꯨꯕꯤ ꯅꯨꯡꯁꯤꯕꯅ ꯌꯣꯝꯁꯤꯟꯗꯨꯅ ꯂꯩꯈ꯭ꯔꯦ꯫ ꯑꯗꯨꯒ ꯇꯥꯅꯤꯌꯥ ꯑꯃꯗꯤ ꯒꯣꯄꯥꯜ ꯍꯥꯟꯅꯒꯨꯝꯅ ꯃꯁꯥꯁꯤꯡꯗꯨ ꯂꯣꯏꯅ ꯀꯜꯂꯦ꯫ ꯑꯗꯨꯅ ꯒꯣꯄꯥꯜꯗꯤ ꯁꯒꯦꯟꯕꯤ ꯂꯩꯈꯤꯗ꯭ꯔꯦ ꯍꯥꯏꯕ ꯈꯪꯂꯕꯁꯨ ꯀꯌꯥ ꯈꯟꯖꯤꯜꯂꯨꯗ꯭ꯔꯦ꯫ ꯃꯔꯝꯗꯤ ꯐꯠꯇꯕ ꯊꯕꯛ ꯇꯧꯔꯨꯕꯒꯤ ꯃꯍꯩꯅꯤ ꯍꯥꯏꯅ ꯈꯟꯗꯣꯛꯈ꯭ꯔꯦ꯫ ꯑꯁꯨꯝꯅ ꯑꯆꯥꯟꯕ ꯂꯩꯈꯤꯗꯕꯒꯤ ꯑꯅꯤꯁꯨꯕ ꯀꯨꯝꯑꯣꯟ ꯂꯥꯛꯄꯗ ꯍꯥꯟꯅꯒꯤ ꯃꯇꯧꯒꯨꯝ ꯉꯁꯤꯁꯨ ꯑꯆꯥꯟꯕꯒꯤ ꯃꯣꯡꯐꯝꯗ ꯂꯩ ꯀꯠꯄ ꯂꯥꯛꯂꯝꯃꯤ꯫ ꯃꯇꯝ ꯑꯗꯨꯗ ꯅꯣꯡꯂꯦꯟ ꯃꯈꯨꯠꯇ ꯂꯩ ꯈꯨꯖꯣꯛ ꯑꯃ ꯄꯥꯏꯔꯒ ꯑꯁꯨꯝꯅ ꯍꯥꯏꯔꯛꯂꯝꯃꯤ, "ꯗꯗꯥ ꯑꯆꯥꯟꯕ, ꯅꯅꯥꯎ ꯑꯩꯅꯗꯤ ꯗꯥ ꯑꯆꯥꯟꯕꯒꯤ ꯑꯁꯦꯡꯕ ꯋꯥꯔꯤ ꯈꯪꯂꯨꯗꯕꯅꯤꯅ ꯑꯩꯕꯨ ꯅꯣꯡꯃꯇ ꯅꯤꯡꯁꯤꯡꯕꯤꯔꯛꯇꯦ ꯍꯥꯏꯅ ꯋꯥꯔꯧꯔꯨꯔꯦ꯫ ꯅꯅꯥꯎꯅ ꯀꯠꯆꯔꯤꯕ ꯂꯩꯔꯥꯡ ꯈꯨꯖꯣꯛ ꯑꯁꯦ ꯂꯧꯕꯤꯌꯨꯀꯣ, ꯗꯥ ꯑꯆꯥꯟ꯫" ꯑꯁꯨꯝꯅ ꯅꯣꯡꯂꯦꯟ ꯑꯆꯥꯟꯕꯒꯤ ꯃꯣꯡꯐꯝ ꯑꯗꯨꯗ ꯂꯩꯗꯨ ꯇꯞꯅ ꯊꯥꯗꯔꯒ ꯀꯞꯇꯨꯅ ꯂꯩꯈ꯭ꯔꯦ꯫ ꯇꯥꯅꯤꯌꯥ ꯑꯃꯗꯤ ꯋꯥꯡꯂꯦꯟ, ꯒꯣꯄꯥꯜꯅꯆꯤꯡꯕ ꯃꯤꯑꯣꯏ ꯈꯔꯒ ꯂꯣꯏꯅꯅ ꯂꯩ ꯃꯊꯪ ꯃꯊꯪ ꯀꯠꯄ ꯍꯧꯔꯛꯂꯕ ꯃꯇꯨꯡ, ꯏꯔꯣꯏ ꯂꯣꯏꯕꯗ ꯀꯥꯔꯨꯕꯤ ꯈꯛꯇ ꯉꯥꯏꯔꯦ꯫ ꯇꯤꯜꯂꯤꯕ ꯃꯤꯌꯥꯝ ꯑꯗꯨ ꯀꯥꯔꯨꯕꯤꯅ ꯀꯞꯄꯗꯨ ꯎꯕꯗ ꯌꯥꯝꯅ ꯊꯃꯣꯏ ꯁꯣꯛꯂꯦ꯫ ꯇꯥꯅꯤꯌꯥ ꯀꯥꯔꯨꯕꯤꯒꯤ ꯃꯅꯥꯛꯇ ꯆꯪꯁꯤꯜꯂꯒ ꯇꯞꯅ, "ꯀꯥꯔꯨꯕꯤ, ꯁꯦ, ꯅꯪꯒꯤ ꯑꯆꯥꯟꯕ ꯃꯄꯨꯒꯤ ꯃꯐꯝꯗ ꯂꯩꯔꯥꯡ ꯑꯁꯦ ꯀꯠꯂꯨꯔꯣ꯫" ꯃꯇꯝ ꯑꯗꯨꯗ ꯀꯥꯔꯨꯕꯤ ꯃꯌꯥꯗꯨꯅ ꯂꯩꯔꯥꯡ ꯈꯔ ꯆꯤꯛꯇꯨꯅ ꯄꯨꯔꯛꯂꯒ ꯑꯆꯥꯟꯕꯒꯤ ꯃꯣꯡꯐꯝ ꯑꯗꯨꯗ ꯂꯦꯞꯂꯒ ꯃꯄꯤ ꯆꯗꯨꯝ ꯆꯗꯨꯝ ꯇꯥꯗꯨꯅ ꯂꯩ ꯑꯗꯨ ꯇꯞꯅ ꯊꯥꯗꯔꯒ ꯃꯈꯣꯡ ꯅꯥꯝꯃ ꯑꯃꯅ ꯇꯞꯅ ꯊꯥꯡꯒꯠꯂꯒ ꯃꯥꯅ ꯊꯥꯗꯔꯤꯕ ꯂꯩꯔꯥꯡ ꯑꯗꯨ ꯑꯃꯨꯛꯁꯨ ꯍꯥꯏꯐꯦꯠ ꯁꯦꯝꯖꯤꯜꯂꯤ꯫ ꯑꯗꯨꯒ ꯀꯥꯔꯨ ꯈꯨ ꯈꯨꯗꯛ ꯀꯨꯟꯗꯨꯅ ꯑꯆꯥꯟꯕꯕꯨ ꯀꯧꯔꯒ ꯈꯣꯟꯖꯦꯜ ꯍꯧꯅ ꯍꯧꯅ ꯕꯧ ꯕꯧ ꯈꯣꯡꯂꯒ, "ꯑꯩꯒꯤ ꯑꯆꯥꯟꯕ ꯃꯄꯨ, ꯇꯣꯜꯂꯕ ꯁꯥꯒꯤ ꯃꯄꯣꯛꯇ ꯄꯣꯛꯂꯨꯕ ꯑꯩꯅ ꯑꯩꯒꯤ ꯊꯋꯥꯏꯗꯒꯤꯁꯨ ꯍꯦꯟꯅ ꯅꯨꯡꯁꯤꯖꯕ ꯅꯪꯒꯤ ꯅꯐꯝꯗ ꯀꯠꯂꯤꯕ ꯂꯩꯔꯥꯡ ꯑꯁꯦ ꯂꯧꯕꯤꯌꯨꯀꯣ꯫ ꯃꯄꯣꯛ ꯃꯄꯣꯛ ꯈꯨꯗꯤꯡꯗ ꯑꯩꯁꯦ ꯅꯪꯒꯤ ꯑꯆꯥꯟꯕ ꯅꯅꯥꯏ ꯑꯣꯏꯅ ꯄꯣꯛꯆꯒꯦꯀꯣ, ꯑꯩꯒꯤ ꯅꯨꯡꯁꯤꯔꯕ ꯑꯆꯥꯟꯕ ꯃꯄꯨ꯫" ꯑꯁꯨꯝꯅ ꯍꯥꯏꯕꯒꯤ ꯃꯇꯧꯒꯨꯝ ꯀꯥꯔꯨꯕꯤꯅ ꯇꯧꯔꯤꯕ ꯃꯇꯧ ꯑꯗꯨ ꯎꯕꯗ ꯑꯆꯥꯟꯕꯁꯨ ꯂꯥꯏꯔꯝꯂꯦꯟꯗꯒꯤ ꯀꯞꯇꯨꯅ ꯌꯦꯡꯂꯛꯏ꯫ ꯑꯗꯨꯒ ꯑꯁꯨꯝꯅ ꯍꯥꯏꯔꯛꯏ, "ꯑꯩꯒꯤ ꯀꯥꯔꯨ, ꯃꯄꯣꯛ ꯃꯄꯣꯛ ꯈꯨꯗꯤꯡꯗ ꯅꯪꯒ ꯑꯩꯒ ꯑꯗꯨꯃꯛ ꯊꯦꯡꯅꯁꯤꯀꯣ꯫ ꯃꯇꯝ ꯄꯨꯝꯕꯗ ꯏꯁꯣꯔꯅ ꯅꯪꯕꯨ ꯉꯥꯛꯄꯤ ꯁꯦꯟꯕꯤꯕ ꯑꯣꯏꯁꯅꯨ꯫ ꯅꯪꯅ ꯏꯐꯝꯗ ꯀꯠꯂꯤꯕ ꯂꯩꯔꯥꯡ ꯑꯁꯦ ꯅꯪꯒꯤ ꯑꯆꯥꯟꯕ ꯃꯄꯨ ꯑꯣꯏꯅ ꯊꯃꯣꯏ ꯁꯦꯡꯅ ꯂꯧꯔꯕꯅꯤꯀꯣ, ꯀꯥꯔꯨꯕꯤ꯫" ꯑꯁꯨꯝꯅ ꯑꯆꯥꯟꯕꯁꯨ ꯂꯥꯏꯔꯝꯂꯦꯟꯗ ꯌꯥꯝꯅ ꯀꯞꯂꯝꯃꯤ꯫ ꯇꯥꯅꯤꯌꯥꯁꯨ ꯀꯥꯔꯨꯕꯤꯒꯤ ꯃꯇꯧ ꯎꯔꯒ ꯍꯦꯟꯅ ꯅꯨꯡꯉꯥꯏꯇ꯭ꯔꯦ꯫ ꯑꯗꯨꯅ ꯀꯞꯅ ꯀꯞꯅ, "ꯗꯥ ꯆꯥꯟ, ꯗꯥ ꯆꯥꯟꯕ, ꯑꯩꯈꯣꯏ ꯑꯃꯨꯛ ꯍꯜꯂꯒꯦꯀꯣ꯫" ꯃꯁꯤ ꯍꯥꯏꯔꯝꯂꯒ ꯀꯥꯔꯨꯕꯤꯕꯨ ꯇꯞꯅ ꯍꯧꯒꯠꯄꯤꯔꯝꯃꯤ꯫ ꯀꯥꯔꯨꯕꯤꯁꯨ ꯇꯞꯅ ꯍꯧꯒꯠꯇꯨꯅ, "ꯑꯩ ꯆꯠꯂꯒꯦ, ꯑꯩꯒꯤ ꯑꯆꯥꯟꯕ ꯃꯄꯨ, ꯂꯩꯍꯧꯔꯣꯀꯣ꯫" ꯑꯁꯨꯝꯅ ꯀꯥꯔꯨꯕꯤ ꯀꯞꯅ ꯀꯞꯅ ꯂꯥꯛꯃꯤꯟꯅꯔꯤꯕ ꯃꯤꯌꯥꯝꯁꯤꯡ ꯑꯗꯨꯒ ꯂꯣꯏꯅꯅ ꯃꯌꯨꯝꯂꯣꯝꯗ ꯍꯟꯈꯤꯔꯝꯃꯤ꯫ ꯃꯇꯥꯡ ꯑꯁꯤꯗ ꯕꯁꯟꯇꯤ ꯀꯥꯡꯖꯝꯅ ꯏꯕꯤꯔꯛꯄ ꯀꯥꯔꯨꯕꯤ ꯍꯥꯏꯔꯤꯕ ꯋꯥꯔꯤ ꯑꯁꯤꯒꯤ ꯁꯤꯖꯟ 2 ꯍꯥꯏꯔꯤꯕ ꯋꯥꯔꯤ ꯑꯁꯤ ꯂꯣꯏꯁꯤꯟꯖꯔꯤ꯫ ꯋꯥꯔꯤ ꯑꯁꯤ ꯍꯦꯛ ꯍꯧꯕꯗꯒꯤ ꯂꯣꯏꯕ ꯐꯥꯎꯕ ꯃꯄꯨꯡ ꯐꯥꯅ ꯊꯋꯥꯏ ꯌꯥꯎꯅ ꯇꯥꯕꯤꯔꯤꯕ ꯈꯨꯗꯤꯡꯃꯛꯄꯨ ꯂꯣꯏꯁꯤꯜꯂꯛꯄꯗ ꯑꯃꯨꯛꯀ ꯍꯟꯅ ꯋꯥꯔꯤ ꯆꯐꯨꯒꯤ ꯃꯥꯏꯀꯩꯗꯒꯤ ꯑꯀꯣꯡ ꯆꯥꯟꯕ ꯊꯣꯛꯆꯣꯝꯅ ꯊꯥꯒꯠꯆꯕ ꯐꯣꯡꯗꯣꯛꯆꯔꯤ꯫